ꯑꯩꯈꯣꯏ ꯃꯌꯥꯝ ꯆꯪꯗꯅ ꯊꯥꯏꯂꯦꯟꯗ ꯃꯅꯤꯄꯨꯔꯤ ꯂꯣꯟꯁꯦ ꯐꯖꯅ ꯇꯝꯕꯤꯔꯝꯃꯦꯀꯣ ꯌꯥꯝ ꯍꯩꯍꯧꯔꯕꯅꯦ ꯃꯌꯥꯝ ꯀꯃꯥꯏꯅ ꯉꯥꯡꯒꯦ ꯇꯥꯃꯤꯟꯅꯁꯦ Thank you. Thank you. Thagachari. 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 ꯍꯩꯔꯗ꯭ꯔꯥ ꯌꯥꯝ ꯍꯩꯔꯕꯅꯤꯀꯣ ꯑꯗꯣ ꯅꯍꯥꯟꯈꯩ ꯀꯣꯏꯕ ꯐꯪꯗꯕꯁꯦ ꯉꯁꯤꯗꯤ ꯐꯪꯉꯦ ꯌꯥꯝ ꯅꯨꯡꯉꯥꯏꯔꯦ ꯅꯍꯥꯟꯒꯩ ꯂꯥꯡꯅꯕ ꯏꯁꯧ ꯃꯌꯥꯝꯗꯣ ꯌꯨꯝꯗ ꯁꯪꯅꯗꯕꯒꯤ ꯃꯥꯅ ꯍꯥꯏꯁꯦ ꯅꯍꯥꯟꯈꯩ ꯃꯥ ꯁꯪꯗꯕꯩ ꯑꯩꯅ ꯁꯧ ꯂꯥꯡꯕ ꯑꯗꯨꯗꯨꯒꯤꯅꯦ ꯉꯥꯡꯉꯤꯁꯦ ꯆꯠꯈꯤꯕꯒꯤ ꯁꯣꯝꯗ ꯂꯝꯕꯤ ꯑꯅꯤ ꯄꯤꯔꯦꯕꯀꯣ ꯑꯗꯨ ꯁꯣꯝꯗꯁꯨ ꯍꯜꯂꯛꯄꯩꯁꯨ ꯑꯅꯤ ꯄꯤꯔꯦ ꯐꯖꯔꯦ ꯑꯗꯨꯗꯤ ꯂꯝꯕꯤ ꯃꯔꯤꯅꯦ ꯂꯩꯁꯦ ꯃꯃꯥꯡ ꯆꯠꯈꯤꯕꯩ ꯑꯅꯤ ꯍꯜꯂꯛꯄꯩꯁꯨ ꯑꯅꯤ ꯉꯁꯤꯒꯤꯗꯤ ꯁ꯭ꯋꯥꯏꯗ ꯂꯣꯏꯁꯤꯜꯂꯒꯦ ꯍꯌꯦꯡꯒꯤ ꯑꯃꯨꯛ ꯊꯥꯒꯠꯆꯔꯒꯦ ꯃꯌꯥꯝ ꯉꯥꯏꯕꯤꯔꯝꯃꯣ